ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥꯋꯥꯔꯤ ꯈꯣꯂꯤꯌꯥ꯫ ꯊꯥꯏꯅ ꯃꯃꯥꯡꯉꯩꯗ ꯈꯨꯜ ꯑꯃꯗ ꯕꯦꯖꯥꯎ ꯀꯧꯕ ꯄꯥꯈꯪ ꯑꯃꯒ ꯑꯣꯖꯥ ꯀꯧꯕ ꯃꯁꯛ ꯃꯇꯧ ꯐꯖꯕꯤ ꯂꯩꯁꯥꯕꯤ ꯑꯃꯒ ꯂꯩꯔꯝꯃꯤ꯫ ꯃꯈꯣꯏ ꯑꯅꯤ ꯑꯁꯤ ꯅꯍꯥ ꯑꯣꯏꯔꯤꯉꯩꯗꯒꯤ ꯍꯧꯅ ꯅꯨꯡꯁꯤꯅꯅ ꯀꯣꯏꯅꯔꯕ ꯃꯇꯨꯡꯗ ꯂꯧꯅ ꯂꯩꯅꯔꯝꯃꯤ꯫ ꯑꯣꯜꯂꯛꯄ ꯆꯍꯤꯗ ꯈꯣꯂꯤꯌꯥ ꯀꯧꯕꯤ ꯃꯁꯛ ꯃꯇꯧ ꯐꯖꯕꯤ ꯃꯆꯥꯅꯨꯄꯤ ꯑꯃ ꯄꯣꯛꯂꯦ꯫ ꯃꯁꯛ ꯃꯇꯧ ꯆꯪꯈꯣꯟꯅ ꯅꯨꯡꯁꯤꯔꯕꯤ ꯃꯆꯥꯅꯨꯄꯤ ꯈꯣꯂꯤꯌꯥꯅ ꯆꯦꯜ ꯆꯣꯡꯗꯨꯅ ꯁꯥꯟꯅꯕ ꯉꯝꯂꯛꯂꯕ ꯃꯇꯝꯗ ꯅꯣꯡꯃ ꯃꯥꯒꯤ ꯅꯨꯄꯤ ꯑꯣꯖꯥꯅ ꯃꯄꯨꯔꯣꯏꯕ ꯕꯦꯖꯥꯎꯗ ꯌꯦꯡꯂꯒ, "ꯏꯕꯨꯡꯉꯣ, ꯉꯁꯤꯗꯤ ꯑꯩ ꯋꯥ ꯑꯃꯠꯇ ꯍꯥꯏꯒꯦ, ꯄꯨꯛꯅꯤꯡ ꯆꯪꯅ ꯇꯥꯕꯤꯌꯨ꯫ ꯑꯩꯈꯣꯏ ꯑꯅꯤꯅ ꯄꯥꯈꯪ ꯂꯩꯁꯥꯕꯤ ꯐꯥꯉꯩꯗꯒꯤ ꯅꯨꯡꯁꯤꯅꯅ ꯀꯣꯏꯃꯤꯟꯅꯗꯨꯅ ꯂꯧꯅ ꯂꯩꯅꯔꯒ ꯄꯣꯛꯆꯕꯤ ꯑꯃꯠꯇ ꯉꯥꯏꯔꯕꯤ ꯅꯨꯡꯁꯤꯔꯕꯤ ꯏꯆꯥꯅꯨꯄꯤ ꯈꯣꯂꯤꯌꯥꯒꯤ ꯌꯦꯡꯗꯨꯅ ꯑꯩꯈꯣꯏ ꯑꯅꯤ ꯋꯥꯁꯛꯅꯁꯤ꯫ ꯑꯩꯍꯥꯛꯅ ꯀꯔꯤꯒꯨꯝꯕ ꯅꯉꯣꯟꯗꯒꯤ ꯍꯥꯟꯅ ꯁꯤꯕ ꯇꯥꯔꯕꯗꯤ ꯅꯍꯥꯛ ꯑꯇꯣꯞꯄ ꯅꯨꯄꯤ ꯑꯃꯠꯇ ꯊꯤꯒꯅꯨ꯫ ꯅꯍꯥꯛꯅ ꯊꯤꯕ ꯑꯅꯧꯕ ꯅꯨꯄꯤ ꯑꯗꯨꯅ ꯏꯆꯥꯅꯨꯄꯤ ꯈꯣꯂꯤꯌꯥꯕꯨ ꯅꯨꯡꯁꯤꯅ ꯂꯨꯅ ꯆꯥꯟꯅ ꯇꯧꯕꯤꯔꯣꯏ꯫ ꯃꯍꯥꯛ ꯀꯞꯇꯨꯅ ꯋꯥꯅ ꯄꯨꯟꯁꯤ ꯂꯦꯟꯒꯅꯤ꯫ ꯅꯍꯥꯛꯅ ꯅꯨꯄꯤ ꯊꯤꯗꯕ ꯌꯥꯗꯦ ꯍꯥꯏꯔꯕꯁꯨ ꯏꯆꯥꯅꯨꯄꯤꯅ ꯌꯨꯝ ꯄꯥꯜꯂꯕ ꯃꯇꯨꯡꯗ ꯊꯤꯕꯤꯌꯨ꯫ ꯅꯍꯥꯛꯅ ꯀꯔꯤꯒꯨꯝꯕ ꯑꯩꯉꯣꯟꯗꯒꯤ ꯍꯥꯟꯅ ꯁꯤꯕ ꯊꯣꯛꯂꯕꯁꯨ ꯑꯩꯁꯨ ꯀꯅꯥꯒꯨꯝꯕ ꯅꯨꯄꯥ ꯑꯃꯠꯇꯗ ꯌꯨꯝ ꯄꯥꯜꯂꯣꯏ꯫ ꯏꯆꯥꯅꯨꯄꯤꯕꯨ ꯅꯨꯡꯁꯤꯅ ꯌꯣꯛꯇꯨꯅ ꯂꯩꯒꯅꯤ꯫ ꯃꯍꯥꯛꯅ ꯃꯌꯨꯝ ꯄꯥꯜꯂꯕꯁꯨ ꯃꯥꯒꯤ ꯃꯅꯥꯛꯇ ꯂꯩꯒꯅꯤ"꯫ ꯑꯁꯨꯝꯅ ꯃꯥꯒꯤ ꯅꯨꯄꯤ ꯑꯣꯖꯥꯅ ꯍꯥꯏꯕꯗꯨ ꯕꯦꯖꯥꯎꯁꯨ ꯌꯥꯔꯦ꯫ ꯃꯈꯣꯏ ꯑꯅꯤ ꯅꯨꯃꯤꯠꯇꯨꯗ ꯋꯥꯁꯛꯅꯔꯦ꯫ ꯑꯁꯨꯝꯅ ꯅꯨꯡꯁꯤꯅꯅ ꯂꯩꯃꯤꯟꯅꯔꯤꯕ ꯃꯇꯩ ꯃꯅꯥꯎ ꯑꯅꯤ ꯑꯁꯤ ꯃꯔꯥꯏꯕꯛ ꯊꯤꯕꯗꯒꯤ ꯑꯣꯜꯂꯛꯄ ꯆꯍꯤꯗ ꯑꯣꯖꯥꯗꯤ ꯄꯥꯏꯔꯛꯀꯤ ꯂꯩꯅꯥ ꯑꯃꯅ ꯅꯥꯗꯨꯅ ꯁꯤꯔꯦ꯫ ꯃꯥꯒꯤ ꯅꯨꯄꯤꯅ ꯁꯤꯔꯕꯗ ꯕꯦꯖꯥꯎ ꯃꯊꯋꯥꯏ ꯌꯥꯝꯅ ꯅꯨꯡꯉꯥꯏꯇꯅ ꯃꯆꯥꯅꯨꯄꯤ ꯈꯣꯂꯤꯌꯥꯒ ꯂꯩꯃꯤꯟꯅꯈꯤ꯫ ꯑꯁꯨꯝꯅ ꯃꯇꯝ ꯈꯔ ꯂꯩꯔꯦ꯫ ꯆꯍꯤ ꯀꯌꯥ ꯍꯧꯈ꯭ꯔꯦ꯫ ꯄꯤꯛꯂꯤꯕꯤ ꯃꯆꯥꯅꯨꯄꯤ ꯈꯣꯂꯤꯌꯥꯁꯨ ꯅꯣꯡꯃ ꯅꯣꯡꯃꯒꯤ ꯆꯥꯎꯁꯤꯜꯂꯛꯇꯨꯅ ꯀꯥꯡꯗꯣꯡ ꯐꯥꯔꯛꯂꯦ꯫ ꯃꯄꯥꯒꯤ ꯃꯇꯦꯡ ꯄꯥꯡꯕ ꯉꯝꯂꯛꯂꯦ꯫ ꯆꯥꯛ ꯑꯦꯟꯁꯥꯡ ꯊꯣꯡꯕꯁꯨ ꯍꯩꯔꯦ꯫ ꯃꯆꯥꯅꯨꯄꯤ ꯈꯣꯂꯤꯌꯥꯅ ꯆꯥꯎꯔꯕꯗ ꯕꯦꯖꯥꯎꯁꯨ ꯃꯌꯨꯝ ꯊꯥꯗꯣꯛꯂꯒ ꯈꯨꯜꯒꯤ ꯃꯃꯥꯟꯅꯕꯁꯤꯡꯒ ꯂꯣꯏꯅꯅ ꯈꯨꯜꯒꯤ ꯄꯥꯈꯪ ꯐꯥꯟꯗ ꯐꯝꯕ ꯍꯧꯔꯛꯂꯦ꯫ ꯅꯣꯡꯃ ꯈꯨꯜꯒꯤ ꯂꯩꯁꯥꯕꯤꯁꯤꯡꯅ ꯂꯩꯁꯥ ꯐꯥꯟꯗ ꯐꯝꯂꯒ ꯃꯈꯣꯏ ꯃꯈꯣꯏꯅ ꯄꯥꯝꯕ ꯍꯩꯅꯕ ꯁꯤꯟꯊꯥ ꯁꯨꯕꯗꯨ ꯕꯦꯖꯥꯎꯅ ꯃꯃꯥꯟꯅꯕꯁꯤꯡꯒ ꯄꯥꯈꯪ ꯐꯥꯟꯗ ꯐꯝꯗꯨꯅ ꯌꯦꯡꯂꯝꯃꯤ꯫ ꯅꯨꯃꯤꯠ ꯑꯗꯨꯗ ꯂꯩꯁꯥꯕꯤꯁꯤꯡꯗꯨꯒꯤ ꯃꯔꯛꯇ ꯈꯔ ꯍꯩꯊꯣꯏ ꯁꯤꯡꯊꯣꯏꯕꯤ ꯂꯩꯁꯥꯕꯤ ꯑꯃꯅ ꯃꯉꯣꯟꯗ ꯃꯨꯟꯅ ꯌꯦꯡꯂꯛꯄꯗꯒꯤ ꯃꯃꯩꯊꯪꯗ ꯃꯈꯣꯏ ꯑꯅꯤ ꯅꯨꯡꯁꯤꯅꯔꯦ꯫ ꯄꯥꯎ ꯑꯁꯤ ꯂꯩꯁꯥꯕꯤ ꯄꯣꯛꯄꯤ ꯃꯃꯥꯅ ꯇꯥꯗꯨꯅ "ꯃꯆꯥꯅꯨꯄꯤꯕꯨ ꯕꯦꯖꯥꯎꯗ ꯂꯩꯒꯅꯨ. ꯃꯆꯥꯅꯨꯄꯤ ꯂꯩꯕ ꯅꯨꯄꯥꯗ ꯂꯩꯁꯥꯕꯤ ꯅꯪꯅ ꯌꯨꯝ ꯄꯥꯜꯂꯕꯗꯤ ꯃꯤꯅ ꯊꯤꯅ ꯉꯥꯡꯅꯒꯅꯤ"꯫ ꯑꯄꯣꯛꯄꯤ ꯃꯃꯥꯅ ꯀꯟꯅ ꯆꯩ ꯊꯥꯡꯗꯨꯅ ꯊꯤꯡꯕꯗꯒꯤ ꯂꯩꯁꯥꯕꯤ ꯑꯗꯨ ꯃꯄꯨꯡꯆꯦꯜ ꯑꯣꯟꯗꯨꯅ ꯕꯦꯖꯥꯎꯗ ꯂꯩꯌꯨ ꯌꯥꯗ꯭ꯔꯦ꯫ ꯄꯥꯎ ꯑꯁꯤ ꯇꯥꯔꯗꯨꯅ ꯕꯦꯖꯥꯎꯅ ꯂꯩꯁꯥꯕꯤꯒꯤ ꯃꯌꯨꯝꯗ ꯆꯠꯂꯒ ꯃꯃꯥꯗ "ꯑꯩꯈꯣꯏ ꯑꯅꯤ ꯅꯨꯡꯁꯤꯅꯕ ꯀꯨꯏꯔꯕꯅꯤ, ꯃꯥꯕꯨ ꯂꯧꯗꯕ ꯉꯝꯂꯔꯣꯏ" ꯍꯥꯏꯔꯨꯔꯦ꯫ ꯂꯩꯁꯥꯕꯤꯒꯤ ꯃꯃꯥꯅ ꯕꯦꯖꯥꯎꯗ "ꯏꯕꯨꯡꯉꯣ, ꯅꯍꯥꯛ ꯏꯆꯥꯅꯨꯄꯤꯒ ꯅꯨꯡꯁꯤꯅꯩ ꯑꯩ ꯈꯪꯏ, ꯑꯗꯨꯕꯨ ꯃꯆꯥ ꯂꯩꯕ ꯅꯨꯄꯥꯗ ꯃꯌꯨꯝ ꯄꯥꯜꯂꯕꯗꯤ ꯏꯆꯥꯅꯨꯄꯤꯕꯨ ꯃꯤꯅ ꯊꯤꯅ ꯆꯩꯕꯤꯒꯅꯤ꯫ ꯃꯥꯕꯨ ꯀꯅꯥꯅꯁꯨ ꯅꯨꯡꯁꯤꯕꯤꯔꯣꯏ꯫ ꯅꯍꯥꯛꯅ ꯃꯥꯕꯨ ꯂꯧꯒꯦ ꯅꯄꯨꯛꯅꯤꯡꯗ ꯆꯞ ꯌꯨꯡꯅ ꯂꯦꯞꯂꯕꯗꯤ ꯅꯆꯥꯅꯨꯄꯤ ꯑꯗꯨ ꯑꯇꯣꯞꯄ ꯅꯨꯄꯥꯗ ꯍꯥꯟꯅ ꯃꯌꯨꯝ ꯄꯥꯜꯍꯟꯈ꯭ꯔꯣ꯫ ꯃꯗꯨꯒꯤ ꯇꯨꯡꯗ ꯅꯈꯣꯏ ꯑꯅꯤ ꯂꯧꯅꯧ ꯂꯩꯅꯧ" ꯍꯥꯏꯔꯦ꯫ ꯂꯩꯁꯥꯕꯤ ꯃꯃꯥꯒꯤ ꯋꯥꯗꯨ ꯇꯥꯕꯗ ꯕꯦꯖꯥꯎ ꯋꯥ ꯃꯈꯥ ꯇꯥꯕ ꯉꯝꯗꯅ ꯃꯌꯨꯝꯗ ꯍꯜꯂꯛꯂꯦ꯫ ꯂꯩꯁꯥꯕꯤ ꯑꯗꯨ ꯄꯥꯝꯕꯗꯒꯤ ꯃꯍꯥꯛ ꯆꯥꯕ ꯊꯛꯄ ꯆꯪꯗ꯭ꯔꯦ, ꯇꯨꯝꯕ ꯌꯥꯗ꯭ꯔꯦ꯫ ꯃꯆꯥꯅꯨꯄꯤ ꯈꯣꯂꯤꯌꯥꯁꯨ ꯀꯥꯡꯗꯣꯡ ꯐꯥꯗ꯭ꯔꯤ, ꯂꯩꯁꯥꯕꯤ ꯑꯣꯏꯗ꯭ꯔꯤ, ꯃꯌꯨꯝ ꯄꯥꯟꯕ ꯌꯥꯕ ꯃꯇꯝ ꯋꯥꯠꯂꯤ꯫ ꯃꯆꯥꯅꯨꯄꯤ ꯆꯥꯎꯕ ꯉꯥꯏꯔꯕꯗꯤ ꯃꯥꯅ ꯄꯥꯝꯖꯔꯤꯕ ꯂꯩꯁꯥꯕꯤ ꯑꯗꯨ ꯃꯤꯅ ꯂꯧꯈꯤꯒꯅꯤ ꯆꯤꯡꯅꯕꯗꯒꯤ ꯅꯨꯡꯁꯤꯔꯕꯤ ꯃꯆꯥꯅꯨꯄꯤ ꯑꯗꯨ ꯂꯣꯟꯅ ꯎꯃꯪꯗ ꯄꯨꯔꯒ ꯊꯥꯗꯣꯛꯂꯨꯔꯒꯦ ꯈꯜꯂꯛꯂꯦ꯫ ꯅꯣꯡꯃ ꯃꯄꯥ ꯃꯆꯥ ꯑꯅꯤꯗꯨ ꯆꯥꯛꯉꯟ ꯆꯥꯔꯒ ꯕꯦꯖꯥꯎꯅ ꯃꯆꯥꯅꯨꯄꯤ ꯈꯣꯂꯤꯌꯥꯕꯨ ꯎꯆꯦꯛ ꯃꯔꯨꯝ ꯂꯣꯛꯂꯨꯁꯤ ꯍꯥꯏꯅ ꯊꯦꯝꯂꯒ ꯑꯁꯣꯡꯕ ꯎꯃꯪ ꯇꯥꯟꯅ ꯄꯨꯔꯛꯂꯦ꯫ ꯈꯔ ꯆꯠꯂꯒ ꯆꯤꯡꯖꯥꯎ ꯑꯃ ꯀꯥꯈꯠꯂꯒ ꯃꯆꯥꯅꯨꯄꯤꯗ "ꯅꯍꯥꯛ ꯅꯇꯣꯝꯇ ꯃꯐꯝ ꯑꯁꯤꯗꯒꯤ ꯌꯨꯝꯗ ꯍꯟꯕ ꯉꯝꯒꯗ꯭ꯔꯥ" ꯍꯪꯕꯗ "ꯑꯩꯈꯣꯏꯒꯤ ꯌꯨꯝꯗꯤ ꯑꯥꯗ ꯎꯔꯦ, ꯑꯩ ꯍꯟꯕ ꯉꯝꯒꯅꯤ" ꯈꯨꯝꯂꯛꯂꯦ꯫ ꯃꯆꯥꯅꯨꯄꯤꯒꯤ ꯋꯥꯗꯨ ꯇꯥꯕꯗ ꯃꯄꯥꯅ ꯈꯔ ꯂꯥꯞꯅ ꯄꯨꯊꯣꯛꯂꯒꯦ ꯈꯜꯂꯗꯨꯅ ꯑꯁꯣꯡꯕ ꯎꯃꯪ ꯑꯃꯗ ꯄꯨꯔꯛꯂꯦ꯫ ꯃꯐꯝ ꯑꯗꯨ ꯌꯧꯕꯒ ꯑꯆꯧꯕ ꯎꯄꯥꯜ ꯋꯥꯄꯥꯜ ꯃꯌꯥꯝꯅ ꯀꯣꯏꯁꯤꯟꯕꯅ ꯅꯨꯃꯤꯠꯀꯤ ꯃꯁꯛ ꯎꯕ ꯐꯪꯗꯦ꯫
Ucekki nungsiraba makolsu tadre. Numitsu tasilakle. Asukpa mafam asi ubada Kholiana mapada. Ipa ai yamna kire. Yumda chatlasi hairakle. Bezauna ngaiko ichanupi. Numit tagadabasu yamna watli. Aikoina chayom yomduna purakpa. Chak ensang asi saraga. Yungau thakpa loiraga. Nangidamak ucek marum lokpige. Madu puraga. Aikoi ani yumda hangadabani hairakpada. Mapagi wadu tabada masu yare. Machanupi Kholiadu ujau pambi amagi mathakta thangatpiraga. Mahaksu kakhatuna masalongba u karong amagi mathakta phamlaga. Makhoi anina purakpa chak ensang adu chaba horakli. Chak chana chana bejauna machanupida ai khong yamna hamningle hamdoklukige haiduna uthaktagi kumthakre. Mapana uthaktagi kumtharaga satkibadu uthakta tonglibi Kholiana yengduna laihawi. Bezaudi machanupi Kholia thanamlaga lona chelage khaladuna asongba narak singlakta chatkhraga mayum tana lona chenkhre. Mapa uraktrabada Kholiadu nungsa thirakle. Mapabu hanna hanna kauba haurakle. Asumna mapa halakpa ngaijaribi Kholiana uthakta phamduna hikna kappadu tabada umang aduda lairiba kaijau adu magi manakta lakle. Kholiana mapa kauduna kappada kaina aidi napa nate kaini hairei. Kaigi wadu tabada ukhada yengthabada chauraba kaijau ama leptuna leibadu ure. Kholiadu kibana mahak masa thak thak nikle. Kappa toktuna tuminna leire. Asumna uthakta phamduna mapa halakpa ngaibada numit takhiduna mamselakle. Yengkhiba khudingda akibagi akiba ngakta. Kholia tumningdrabasu tumba sasinaduna uthakta leire. Ngaihak leiraga kaijau adu hankhre. Kholiana ahing adu kina uthakta lele. Nonga lakpada Kholiana mapa kauduna amuk kaplakle. Mana kappa laubadu tabada kwak ama pairakduna Kholiada kapkanu aigi ithakta tongu ukhada thangthabige hairabada. Kholiana kwaki mathakta tonglaga makhutna mangakta chetna konsile. Kwakna mabu ukhada thangthabiraga nupi macha nahak makha pangna cheliba khongi ichelasigi matung ina chatlu lamhang ama thengnagani. Madu lanthoklaga khullama thengnagani. Khulladuda changlaga layu hairamlaga kwak adu paikhre. Cheliba khongi ichelgi matung ina Kholiana makha pangna lakpada ujau pambi amagi makhong yaubada numit tathokre. Mana ujau aduda aibu khara konsinbiyu natrabadi sa uchek chingna aibu hatuna chakragani hairakle. Nupi machagi wadu tabada ujau aduna masa marena nupi macha Kholiadu yomsinbiduna ahing adu lelaga nong hek nganbaga thadokpire. Adudagi Kholiana leptana sumlakpana chauraba nungpak ama thengne. Mafam adu yaubada numit takhiduna nungpak adugi makhada changlaga ahing adu lele. Adudagi nong hek nganbaga amuk lakpana lamhang ama thengnari. Yum leiba mi taba khullamasu leiba ure. Kholiana khulladu tana lakpada hanubi ama santhi khunduna leirami. Hanubi adugi manakta changsilaga Kholiana ibel aigi leifam pinabiyu sada thaktaba numit humni sure hairaklabada. Hanubi aduna Kholiabu mayum tana pusinbiduna ahauba chak ensang pijare yungau pithakle. Numit adudagi hauna macha poktabi hanubi anina Kholiabu machagumna nungsina yokpibadagi leisabi pharakle. Kholiana su hanubi anibu apokpa mama mapagumna nungsina luna tawi. Asumna nungaina awat apa leitana leirakpadagi nongmadi Kholiana mabu pokpa mapada mahak nare lau haina pau tharami. Machanupi Kholiagi paudu tabada mapa bejauna machanupi oiramloi madi umangda sana soktuna mathwai manglamlagani khanduna thawoiramdi. Nongma masu khulgi mina nachanupi Kholiadu makhong hamdaduna yamna kanna nare mahak sidringaida amuktang unahau hairabada bejauna ayuk anganbada chakngal charaga machanupi unaba lai. Mana leiba khulga
ꯃꯆꯥꯅꯨꯄꯤꯅ ꯂꯩꯕ ꯈꯨꯜ ꯑꯗꯨꯒꯤ ꯃꯔꯛꯇ ꯈꯨꯜ 8ꯅ ꯈꯜꯂꯤ꯫ ꯃꯥꯅ ꯈꯨꯜ 8 ꯂꯥꯜꯂꯒ ꯂꯥꯛꯄꯗ ꯃꯆꯥꯅꯨꯄꯤꯅ ꯂꯩꯔꯤꯕ ꯈꯨꯜ ꯑꯗꯨ ꯌꯧꯔꯤ꯫ ꯃꯄꯥꯅ ꯈꯣꯂꯤꯌꯥ ꯎꯕꯗ ꯃꯁꯛ ꯈꯪꯗ꯭ꯔꯤ꯫ ꯃꯥꯅꯗꯤ ꯃꯄꯥꯗꯨ ꯈꯪꯏ꯫ ꯃꯄꯥ ꯕꯦꯖꯥꯎꯅ ꯌꯨꯝꯊꯨꯡꯐꯝ ꯈꯪꯗꯗꯨꯅ ꯂꯝꯕꯤꯗ ꯍꯟꯒꯠ ꯍꯟꯗꯥ ꯆꯠꯄꯗꯨ ꯈꯣꯂꯤꯌꯥꯅ ꯂꯥꯞꯅ ꯎꯔꯝꯃꯤ꯫ ꯃꯁꯛ ꯈꯪꯗꯕ ꯀꯅꯥꯒꯨꯝꯕ ꯈꯨꯜꯂꯥꯟꯕ ꯃꯤꯅꯧ ꯑꯃꯅ ꯑꯇꯣꯞꯄ ꯈꯨꯜꯗ ꯂꯥꯛꯂꯕꯗꯤ ꯍꯤꯡꯆꯥꯕ ꯆꯪꯕ ꯃꯤꯁꯛ ꯑꯣꯏꯔꯝꯒꯗ꯭ꯔꯥ ꯆꯤꯡꯅꯗꯨꯅ ꯃꯥꯕꯨ ꯌꯨꯝꯊꯨꯡꯐꯝ ꯄꯤꯅꯔꯝꯗꯦ꯫ ꯈꯨꯜꯂꯥꯟꯕ ꯃꯤ ꯑꯗꯨ ꯃꯁꯛ ꯈꯪꯗ꯭ꯔꯕꯁꯨ ꯃꯥꯕꯨ ꯍꯥꯟꯅ ꯀꯧꯔꯒ ꯀꯔꯤꯒꯨꯝꯕ ꯑꯆꯥꯄꯣꯠ ꯑꯃ ꯃꯉꯣꯟꯗ ꯇꯪꯈꯥꯏ ꯑꯃ ꯄꯤꯖꯕ ꯉꯝꯂꯕꯗꯤ ꯍꯤꯡꯆꯥꯕ ꯆꯪꯕ ꯉꯝꯗꯦ ꯍꯥꯏꯅꯩ꯫ ꯍꯤꯡꯆꯥꯕ ꯆꯪꯒꯅꯤ ꯀꯤꯗꯨꯅ ꯃꯤꯁꯛ ꯈꯪꯗꯕ ꯈꯨꯜꯂꯥꯟꯕ ꯑꯃꯠꯇꯕꯨ ꯈꯨꯜꯗꯨꯗ ꯌꯨꯝꯊꯨꯡꯐꯝ ꯄꯤꯅꯔꯝꯗꯦ꯫ ꯃꯈꯣꯏꯒ ꯌꯥꯝꯅ ꯅꯛꯄ ꯃꯔꯤ ꯃꯇꯥ ꯈꯛꯇ ꯊꯨꯡꯅꯩ꯫ ꯃꯔꯝ ꯑꯁꯤꯅ ꯕꯦꯖꯥꯎꯅ ꯃꯆꯥꯅꯨꯄꯤ ꯎꯅꯕ ꯂꯥꯛꯄꯗ ꯌꯨꯝꯊꯨꯡꯐꯝ ꯈꯪꯗꯗꯨꯅ ꯉꯥꯎꯗꯨꯅ ꯂꯩꯔꯤꯉꯩ ꯈꯣꯂꯤꯌꯥꯅ ꯂꯥꯛꯇꯨꯅ "ꯍꯣ ꯈꯨꯜꯂꯥꯟꯕ ꯅꯨꯄꯥ, ꯅꯍꯥꯛꯀꯤ ꯌꯨꯝꯊꯨꯡꯐꯝ ꯂꯩꯇ꯭ꯔꯕꯗꯨ ꯑꯩꯒꯤ ꯌꯨꯝꯗ ꯊꯨꯡꯂꯣ ꯂꯥꯎ, ꯌꯨꯉꯧ ꯑꯍꯥꯎꯕ ꯄꯤꯊꯛꯀꯦ" ꯍꯥꯏꯗꯨꯅ ꯃꯌꯨꯝꯗ ꯄꯨꯁꯤꯟꯗꯨꯅ ꯊꯝꯂꯤ꯫ ꯍꯅꯨꯕꯅ ꯆꯦꯛꯁꯤꯟꯅ ꯊꯝꯖꯕ ꯁꯟꯗꯪ ꯃꯆꯤꯗ ꯌꯨꯉꯧ ꯍꯥꯜꯂꯒ ꯄꯤꯊꯛꯂꯦ꯫ ꯉꯥꯏꯍꯥꯛ ꯂꯩꯔꯒ ꯍꯅꯨꯕ ꯍꯅꯨꯕꯤ ꯑꯅꯤꯅ ꯄꯥꯝꯂꯧꯗꯒꯤ ꯀꯥꯔꯛꯇꯨꯅ ꯆꯪꯂꯛꯄꯗ ꯃꯁꯛ ꯈꯪꯗꯕ ꯈꯨꯜꯂꯥꯟꯕ ꯅꯨꯄꯥ ꯑꯃ ꯂꯩꯔꯝꯕꯗꯨ ꯎꯕꯗ ꯉꯛꯂꯦ꯫ ꯃꯆꯥꯅꯨꯄꯤꯅ ꯑꯍꯥꯎꯕ ꯆꯥꯛ ꯑꯦꯟꯁꯥꯡ ꯊꯣꯡꯂꯒ ꯃꯈꯣꯏ ꯃꯔꯤ ꯆꯥꯃꯤꯟꯅꯔꯦ꯫ ꯆꯥꯕ ꯊꯛꯄ ꯂꯣꯏꯔꯒ ꯈꯣꯂꯤꯌꯥꯅ "ꯍꯥ ꯄꯥꯕꯨꯡ ꯈꯨꯜꯂꯥꯟꯕ, ꯅꯍꯥꯛꯀꯤ ꯅꯆꯥꯅꯨꯄꯤ ꯑꯃ ꯂꯩꯔꯝꯕꯗꯨ ꯍꯧꯖꯤꯛ ꯍꯤꯡꯂꯤꯕ꯭ꯔꯥ, ꯁꯤꯈ꯭ꯔꯕ꯭ꯔꯥ ꯍꯪꯂꯛꯄꯗ ꯑꯩꯗꯤ ꯏꯆꯥ ꯄꯣꯛꯇꯦ ꯈꯨꯝꯂꯛꯏ꯫ ꯅꯍꯥꯛ ꯑꯩꯕꯨ ꯄꯣꯛꯄ ꯑꯄꯣꯛꯄꯅꯤ꯫ ꯅꯍꯥꯛꯅ ꯅꯈꯣꯡ ꯍꯥꯝꯅꯤꯡꯏ ꯍꯥꯏꯖꯤꯟꯅꯔꯒ ꯏꯊꯟꯇ ꯎꯃꯪꯗ ꯍꯨꯟꯗꯣꯛꯂꯝꯕꯤ ꯈꯣꯂꯤꯌꯥ ꯀꯧꯕꯤ ꯅꯆꯥꯅꯨꯄꯤ ꯑꯗꯨ ꯑꯩꯅꯤ ꯍꯥꯏꯔꯛꯂꯕꯗ ꯕꯦꯖꯥꯎ ꯑꯗꯨ ꯆꯦꯟꯕ ꯌꯥꯗꯗꯨꯅ ꯃꯆꯥꯅꯨꯄꯤ ꯌꯦꯡꯂꯒ ꯀꯞꯂꯛꯂꯦ꯫ ꯏꯄꯥꯅ ꯅꯧꯅ ꯌꯨꯝ ꯄꯥꯅꯤꯡꯕꯗꯒꯤ ꯅꯨꯡꯁꯤꯔꯕꯤ ꯏꯆꯥꯅꯨꯄꯤ ꯅꯪꯕꯨ ꯍꯨꯟꯗꯣꯛꯄꯅꯤ꯫ ꯅꯪꯕꯨ ꯄꯣꯛꯄꯤ ꯅꯃꯥꯒ ꯏꯄꯥꯒ ꯋꯥꯁꯛꯅꯕꯁꯨ ꯀꯥꯏꯔꯕꯅꯤ ꯍꯥꯏꯅ ꯕꯦꯖꯥꯎꯅ ꯀꯞꯅ ꯀꯞꯅ ꯍꯥꯏꯖꯔꯛꯂꯦ꯫ ꯃꯄꯥꯒꯤ ꯋꯥꯗꯨ ꯇꯥꯕꯗ ꯈꯣꯂꯤꯌꯥꯁꯨ ꯈꯥꯡꯕ ꯉꯝꯗꯗꯨꯅ ꯀꯞꯂꯛꯂꯦ꯫ ꯑꯁꯨꯝꯅ ꯉꯥꯏꯍꯥꯛ ꯀꯞꯃꯤꯟꯅꯔꯒ ꯏꯆꯥꯅꯨꯄꯤ ꯅꯍꯥꯛ ꯏꯄꯥꯒ ꯂꯣꯏꯅꯅ ꯆꯠꯂꯁꯤ ꯍꯥꯏꯔꯛꯂꯕꯗ ꯈꯣꯂꯤꯌꯥꯅ "ꯑꯩꯗꯤ ꯑꯍꯜ ꯑꯣꯏꯔꯕ ꯏꯄꯨ ꯏꯕꯦꯜ ꯑꯅꯤ ꯑꯁꯤ ꯊꯥꯗꯣꯛꯇꯨꯅ ꯆꯠꯄ ꯉꯝꯂꯔꯣꯏ꯫ ꯑꯩꯒꯤ ꯏꯍꯨꯠꯇ ꯁꯪꯒꯣꯟꯗ ꯄꯨꯜꯂꯤꯕ ꯁꯟꯕꯤ ꯃꯌꯥꯝ ꯑꯁꯤꯒꯤ ꯃꯅꯨꯡꯗ ꯏꯄꯥꯅ ꯄꯥꯝꯕ ꯁꯟꯕꯤ ꯑꯃ ꯈꯜꯂꯒ ꯄꯨꯖꯔꯣ." ꯃꯆꯥꯅꯨꯄꯤꯒꯤ ꯋꯥꯗꯨ ꯇꯥꯕꯗ ꯕꯦꯖꯥꯎ ꯄꯥꯎꯈꯨꯝ ꯄꯤꯗꯅ ꯇꯨꯃꯤꯟꯅ ꯂꯩꯈꯤ꯫ ꯈꯣꯂꯤꯌꯥꯅ ꯁꯪꯒꯣꯟꯗ ꯄꯨꯜꯂꯤꯕ ꯁꯟꯁꯤꯡꯒꯤ ꯃꯅꯥꯛꯇ ꯆꯪꯂꯒ ꯏꯄꯥꯅ ꯆꯠꯁꯤ ꯍꯥꯏꯔꯕꯁꯨ ꯆꯠꯀꯅꯨ ꯄꯥꯎꯃꯦꯅꯔꯦ꯫ ꯑꯗꯨꯒ ꯃꯇꯣꯝꯗ ꯇꯣꯉꯥꯟꯅ ꯄꯨꯜꯂꯤꯕ ꯌꯥꯏꯄꯨꯕꯤ ꯁꯟꯕꯤ ꯑꯗꯨꯗꯗꯤ ꯏꯄꯥꯒ ꯂꯣꯏꯅꯅ ꯆꯠꯂꯨ ꯍꯥꯏꯔꯝꯃꯤ꯫ ꯅꯣꯡꯉꯥꯜꯂꯒ ꯕꯦꯖꯥꯎꯅ ꯁꯪꯒꯣꯟꯗ ꯄꯨꯜꯂꯤꯕ ꯁꯟꯕꯤꯁꯤꯡ ꯑꯗꯨꯒꯤ ꯃꯅꯥꯛꯇ ꯆꯪꯗꯅ "ꯑꯩꯒ ꯂꯣꯏꯅꯅ ꯌꯨꯝꯗ ꯆꯠꯁꯤ" ꯍꯥꯏꯔꯕꯗ ꯁꯟꯕꯤ ꯑꯃꯠꯇꯅ ꯆꯠꯁꯤ ꯌꯥꯗ꯭ꯔꯦ꯫ ꯃꯃꯩꯊꯪꯗ ꯅꯥꯏꯇꯣꯝ ꯄꯨꯜꯂꯤꯕ ꯌꯥꯏꯄꯨꯕꯤ ꯁꯟꯕꯤ ꯑꯗꯨꯗ ꯍꯥꯏꯔꯨꯕꯗ ꯍꯔꯥꯎ ꯍꯔꯥꯎ ꯌꯥꯔꯛꯇꯨꯅ ꯃꯥꯒ ꯂꯣꯏꯅꯅ ꯕꯦꯖꯥꯎ ꯌꯨꯝꯗ ꯍꯜꯂꯛꯂꯦ꯫ ꯊꯣꯡꯒꯥꯜ ꯌꯧꯔꯝꯗꯥꯏꯗ ꯕꯦꯖꯥꯎꯅ ꯃꯥꯒꯤ ꯅꯨꯄꯤ ꯑꯇꯣꯝꯕꯤ ꯀꯧꯗꯨꯅ "ꯃꯄꯥꯟꯗ ꯊꯣꯛꯂꯛꯎ, ꯑꯩ ꯌꯥꯝꯅ ꯋꯥꯔꯦ꯫ ꯑꯩꯅ ꯄꯨꯔꯛꯂꯤꯕ ꯄꯣꯠ ꯑꯁꯤ ꯂꯧꯁꯤꯜꯂꯣ" ꯍꯥꯏꯔꯛꯂꯕꯗ ꯃꯇꯨ ꯑꯇꯣꯝꯕꯤ ꯑꯗꯨꯅ ꯇꯥꯅ ꯇꯥꯅ ꯃꯆꯥꯅꯨꯄꯤꯅꯕꯨ ꯃꯉꯣꯟꯗ ꯑꯐꯕ ꯄꯣꯠꯆꯩ ꯀꯔꯤꯕꯨ ꯄꯤꯔꯛꯀꯗꯕꯅꯣ ꯈꯜꯂꯗꯨꯅ ꯇꯥꯁꯤꯟꯅꯗꯅ ꯏꯃꯨꯡꯗ ꯂꯩꯔꯦ꯫ ꯕꯦꯖꯥꯎꯅ ꯁꯟꯕꯤ ꯑꯗꯨ ꯏꯃꯨꯡꯗ ꯄꯨꯁꯤꯜꯂꯛꯄꯗ ꯌꯨꯝꯌꯥꯏ ꯌꯧꯕꯒ ꯁꯟ ꯃꯌꯨꯡ ꯍꯥꯟꯗꯣꯛꯂꯦ꯫ ꯁꯟꯅ ꯏꯃꯨꯡꯗ ꯆꯪꯂꯛꯂꯒ ꯃꯌꯨꯡ ꯍꯥꯟꯗꯣꯛꯂꯕꯗꯤ ꯑꯐꯕ ꯈꯨꯗꯝ ꯆꯥꯡꯗꯝꯅꯤ ꯈꯪꯂꯕꯁꯨ ꯄꯨꯛꯆꯦꯜ ꯐꯠꯇ꯭ꯔꯕ ꯅꯨꯄꯤ ꯑꯇꯣꯝꯕꯤ ꯑꯗꯨꯅ ꯁꯥꯎꯗꯨꯅ ꯁꯟ ꯑꯗꯨꯕు ꯆꯩ ꯊꯥꯡꯗꯨꯅ ꯐꯨꯒꯦ ꯇꯧꯔꯛꯂꯦ꯫ ꯃꯗꯨ ꯎꯕꯗ ꯕꯦꯖꯥꯎꯅ ꯁꯥꯎꯗꯨꯅ ꯃꯇꯨ ꯑꯇꯣꯝꯕꯤ ꯑꯗꯨ ꯐꯨꯔꯦ꯫ ꯃꯈꯣꯏ ꯑꯅꯤ ꯈꯠꯅꯔꯦ꯫ ꯃꯇꯨ ꯑꯇꯣꯝꯕꯤ ꯑꯗꯨ ꯃꯄꯥꯝꯗ ꯆꯠꯂꯒꯅꯤ ꯍꯥꯏꯗꯨꯅ ꯃꯐꯤ ꯃꯔꯣꯜ ꯌꯣꯝꯁꯤꯜꯂꯦ꯫ ꯆꯠꯂꯝꯗꯥꯏꯗ ꯀꯔꯤ ꯄꯨꯁꯤꯒꯦ ꯈꯜꯂꯗꯨꯅ ꯀꯣꯏꯌꯦꯡ ꯌꯦꯡꯕꯗ ꯀꯥꯆꯤꯟꯗ ꯌꯨꯉꯧ ꯍꯥꯞꯂꯤꯕ ꯈꯔꯨꯡ ꯑꯗꯨ ꯎꯔꯦ꯫ ꯌꯨꯉꯧ ꯈꯔꯨꯡ ꯑꯗꯨ ꯃꯀꯣꯛꯇ ꯊꯣꯡꯒꯠꯂꯒ ꯃꯄꯥꯟꯗ ꯁꯥꯎꯅ ꯊꯣꯔꯛꯄꯗ ꯌꯨꯝꯌꯥꯏꯗ ꯇꯥꯔꯤꯕ ꯁꯟ ꯃꯌꯨꯡꯗ ꯅꯥꯟꯊꯨꯗꯨꯅ ꯇꯨꯔꯦ꯫ ꯌꯨꯉꯧ ꯈꯔꯨꯡ ꯑꯗꯨꯁꯨ ꯀꯥꯏꯗꯨꯅ ꯄꯨꯡꯆꯥꯏ ꯆꯥꯏꯔꯦ꯫ ꯇꯨꯕꯗꯒꯤ ꯅꯥꯕꯅꯦ ꯏꯀꯥꯏꯕꯗꯒꯤ ꯃꯍꯥꯛ ꯀꯞꯂꯗꯨꯅ ꯃꯄꯥꯝꯗ ꯆꯠꯈꯤ꯫ ꯌꯥꯏꯄꯨꯕꯤ ꯁꯟꯕꯤ ꯑꯗꯨꯒꯤ ꯃꯄꯥꯟꯗꯒꯤ ꯕꯦꯖꯥꯎꯗꯤ ꯆꯥꯕ ꯊꯛꯄ ꯋꯥꯠꯇꯗꯨꯅ ꯅꯣꯡꯃ ꯅꯣꯡꯃꯒꯤ ꯅꯨꯡꯉꯥꯏꯔꯛꯇꯨꯅ ꯃꯃꯩꯊꯪꯗ ꯈꯨꯜ ꯑꯗꯨꯗ ꯏꯅꯥꯛ ꯈꯨꯟꯕ ꯃꯤꯁꯛ ꯑꯃ ꯑꯣꯏꯗꯨꯅ ꯅꯨꯡꯉꯥꯏꯅ ꯄꯥꯟꯈꯤ꯫